Channel asina mayambu amukkasu hana taramna ukjari. Channel asibu nungsibirabadi wari khak taraga thokpiki. Adom madongi mamal yamlaba kubi sing aduna subscribe amadi notification bell icon adada git launa amuktang nambira. Ay, ang sa upugi nagtapam lulaw ni nakoy bo. Nga si itabalase ay kumuk lekol ilaybag iramdam masida ontok na lang na mga alpirir na. Asiga matabalasina ay bumatay-tay nagiwarising kaya ama po ningsing halakni. Pupu, ay ko'y daning tawag na pokcho pagi maramda amuk telebiyo. Ning thaw nong pokchaw ba? Kumuk lekol gi mapanggal yam na kan ba ning thaw amakak? Mahaki mingle na se. Jing paturel umang wamang paw na maming siya kain sa libani. Pupu, mahak siya pa ning tawag mara. Loksing yam na layba ning thaw ni hain so na ito. Yam na mapanggal kan ba ning thaw ni hain so hain na rami. Ado loksing layba ning thaw sing paw ba? Apamba haiba itila sinalana lamjing biyari ba nito? Pupu, magi hakrakta kay thoki bage. Mun na taro. Ichel tobi numit thokjingay ayuki uchek sing asina isay saklib sing asibo nang batari banatran he. Adudi usik sing asina ngasigi namit ase yamna yaifaba namit ama oirani haiba khanglam bataido. Nang ginakanda yaw ba khuding yay paraba namit oy kiba ngaktani. Ning sinane matam pumbada asupna da haineba. Maramdi ayna hairiba se achumba oibayni nangbo. Baba, ima, yengo, ayna parije. Haima ngani dana. Isana parakliba sidi onthokna saukre. Turiyal duda khwaidagi chawbane, ayna paraglise. Oh, turiyalduda khwaidagi chawba. Adudi turiyaldu yamna pikpa oiramba taredo. Aya, Baba, Kaino adumna angangsida naknabiribadubo. Pare. Ngasidi aigi isanapa simuk kumuk lekolgi khwaidagi nga phaba haiba ado mangondagi henba leitre. Masi oidi arabo. aseng baro Baba. Asengbanine pabana hairibuse. Adudi nongmadi ayna khwaidagi sadanba haiba nupa amasu oigani. Ataidi kari oige khaliba izade. Ima, ayna khwaidagi phaba lahubasu oigani. Ay, isabo madudagi henba taidi kari oigi khali. khwaidagi phaba machanupasu oigani. Isade hanadagi adum oidana leirasidi. Lakpa! Hey! Lakpo! Oh, itauro. Sangu ita. Yay parasi yuksi ita. Yay parasi. Nati nang buo pao matarabo. Kari pong na ita. Oh, lauro ko may namit inigi matungda haura ni hairi na itaw. Haima, kaino ni khanghawdida matamse. Aduga ning thaw mahak masamak susaruk yaga ni hairi ni. Oh, ning thaw masamak so. Hoy ni yawga dawri ba nine? Aibu mahakbu uba phanggadawribrane. Ho nang nabu ning thaw kolda laklabadi soidana uradabane. Baba, ay kuy chusat pa yagadro.
이자 토이바 이행시 바바, 아이지 보비요바. ꯃꯥꯅꯕꯨ ꯇꯛꯄ ꯍꯧꯈ꯭ꯔꯕꯗꯤ ꯂꯦꯞꯂꯔꯣꯏ ꯍꯥꯏꯕꯁꯦ ꯃꯣꯏꯕꯥꯁꯨ ꯈꯪꯕꯤꯔꯤꯕꯗꯨꯅꯤ. ꯑꯗꯨ ꯑꯣꯏꯔꯒꯅ ꯑꯩꯈꯣꯏ ꯂꯣꯏꯅ ꯆꯠꯄ ꯇꯥꯔꯦꯗꯅ. ꯍꯦ, ꯑꯁꯦꯡꯕꯔꯣ 바바? ꯑꯁꯦꯡꯕꯅꯤꯅꯦꯍꯦ ꯄꯥꯕꯅ ꯍꯥꯏꯔꯤꯕꯁꯦ. 이마, ꯅꯪ ꯇꯥꯕ꯭ꯔꯥ? 바바ꯅ 하리세. ꯍꯣꯏ ꯍꯣꯏ ꯇꯥꯔꯦ ꯇꯥꯔꯦ. ꯑꯗꯨꯗꯤ ꯑꯩꯗꯤ ꯅꯤꯡꯊꯧ ꯎꯕ ꯐꯪꯂꯅꯤ. ꯌꯥꯝ ꯍꯔꯥꯎꯋꯦ 바바. 바바, ꯇꯨ, ꯑꯩ ꯑꯁꯤꯒꯤ ꯍꯤꯒꯣꯛ ꯃꯆꯨꯁꯦ ꯑꯁꯤ ꯁꯦꯠꯂꯒꯦ. ꯍꯣ ꯁꯦꯠꯂꯣ ꯁꯦꯠꯂꯣ. 이사디 마두니 뻑자래. 이마, ꯑꯩꯁꯤ ꯐꯖꯗ꯭ꯔꯥ? ꯐꯖꯩ. ꯏꯆꯥꯗꯤꯅꯦ ꯅꯤꯡꯊꯧ ꯃꯆꯥꯒꯨꯝꯅ ꯐꯖꯩ. ꯍꯥ, ꯅꯤꯡꯊꯧꯒꯤ ꯃꯆꯥ ꯍꯥꯏꯕ. ꯅꯤꯡꯊꯧꯒꯤ ꯃꯆꯥ. ꯃꯃꯥꯏ ꯃꯃꯤꯠ ꯇꯥꯒꯅꯤ ꯈꯪꯗꯕ ꯅꯤꯡꯊꯧ ꯃꯆꯥ ꯍꯥꯏꯗꯣ ꯅꯪꯅꯦ ꯅꯪ. ꯑꯁ, ꯑꯩꯈꯣꯏ ꯄꯥꯕꯁꯤꯗꯤꯕ. ꯂꯥꯎ ꯂꯥꯎ ꯁꯤꯗ. ꯅꯄꯥꯒꯅꯦ ꯉꯥꯡꯅꯗꯅ ꯂꯩꯔꯅꯨ. ꯀꯔꯤ ꯇꯧꯔꯒꯦ 이마? ꯅꯪꯒꯤ ꯅꯃꯥꯏꯁꯤꯕꯨ ꯇꯥꯊꯣꯛꯇꯕ ꯌꯥꯔꯤꯕ꯭ꯔꯣ? ꯏꯆꯥꯕꯨ ꯁꯨꯃꯥꯏꯅ ꯀꯣꯏꯕ ꯄꯨꯕ ꯌꯥꯔꯤꯕ꯭ꯔꯣ? 이마, ꯑꯗꯨꯗꯤ ꯑꯩꯁꯦ ꯃꯥꯏ ꯇꯥꯊꯣꯛꯂꯕꯅꯤꯅ ꯃꯤ ꯃꯌꯥꯝꯅ ꯌꯦꯡꯅꯔꯅꯤꯀꯣ. ꯃꯤ ꯃꯌꯥꯝꯅ ꯌꯦꯡꯅꯕꯅꯦ ꯏꯃꯥꯅ ꯏꯆꯥꯒꯤ ꯃꯥꯏ ꯁꯦꯡꯗꯣꯛꯂꯤꯕꯁꯦ. ngasi디 miyamsi onthokna yamna tinkhreба. 이닝ꯊꯧ ꯌꯥꯎꯅ ꯁꯤꯜ ꯂꯥꯡꯂꯤꯕꯅꯤꯗꯣ. ꯂꯩꯄꯥꯛ ꯁꯤꯟ ꯊꯨꯡꯅ ꯇꯥꯟꯅꯔꯗꯨꯅ ꯀꯨꯝꯍꯩ ꯑꯁꯤꯕꯨ ꯌꯥꯎꯕ ꯂꯥꯛꯂꯤꯕꯅꯤ. ꯀꯨꯝꯍꯩ ꯑꯁꯤ ꯆꯍꯤ ꯈꯨꯗꯤꯡꯒꯤ ꯍꯦꯟꯅ ꯆꯥꯎꯔꯛꯄ ꯍꯥꯏꯕꯗꯨ ꯑꯣꯏꯔꯛꯂꯤꯅꯤ. ꯂꯥꯏꯀꯣꯛꯄ, ꯏꯕꯨꯡꯉꯣ, ꯇꯨ ꯌꯦꯡꯉꯣ. 이세이 ꯁꯛꯄꯁꯤꯡꯁꯤꯔꯣ 이마? ꯂꯝꯕꯤꯁꯤ ꯈꯤꯇ ꯊꯩꯗꯣꯛꯄꯤꯌꯨ. ꯌꯥꯔꯒꯗꯤ ꯈꯤꯇ. ꯄꯨꯡꯒꯤ ꯃꯈꯣꯜꯁꯤ ꯇꯥꯎꯑꯣ 이마. 바바, ꯄꯨꯡꯒꯤ ꯃꯈꯣꯜꯁꯤ ꯑꯝꯇ ꯇꯥꯎꯑꯣ. 오, ꯀꯨꯝꯍꯩꯒꯤ ꯊꯋꯥꯏ ꯍꯥꯞꯄ ꯍꯧꯔꯦꯗ. ꯀꯨꯝꯍꯩ ꯃꯌꯦꯛ ꯁꯦꯡꯂꯦ, ꯃꯉꯥꯜ ꯅꯥꯏꯔꯦ. ꯎꯍꯩ ꯑꯁꯦꯡꯕ ꯇꯒꯠ ꯇꯦꯛꯄ ꯉꯥꯛꯇꯅꯤ. ꯎꯍꯩ ꯑꯊꯨꯝꯕꯅꯤꯗ. ꯑꯍꯥꯎꯕ ꯉꯥꯛꯇꯅꯤ. ꯂꯦꯛꯁꯤꯟꯕꯤꯔꯛꯁꯦ. 바바, ꯑꯩ ꯑꯁꯤꯁꯤ ꯆꯥꯒꯦ. ꯑꯃꯈꯛꯇꯔꯣ? ꯅꯠꯇꯦ, ꯑꯅꯤ. 에이, 야대, 어머 짜. ꯁꯣꯝꯒꯤ ꯍꯩꯗꯣ ꯑꯃꯈꯛꯇ ꯂꯧꯒꯦ. ꯑꯗꯨꯗꯣ. ꯑꯁꯤꯗ ꯂꯩꯔꯦ. ꯁꯤꯗꯤ ꯌꯥꯝꯅ ꯍꯥꯎꯒꯗꯕ ꯃꯥꯜꯂꯤꯀꯣ. ꯀꯨꯝꯍꯩ ꯁꯤ ꯍꯔꯥꯎꯅ ꯁꯔꯨꯛ ꯌꯥꯔꯣꯀꯣ ꯅꯨꯄꯥ ꯃꯆꯥ. ꯂꯦꯡꯁꯤꯟꯕꯤꯔꯛꯁꯦ. ꯈꯣꯡꯎꯞ ꯂꯩꯀꯣꯜꯒꯤ ꯀꯣꯅꯨꯡꯗ ꯇꯔꯥꯝꯅ ꯑꯣꯛꯆꯔꯤ. ꯁꯤꯗꯤ ꯌꯥꯝꯅ ꯆꯥꯎꯕ ꯃꯐꯝꯅꯤꯗꯅ. ꯄꯨꯟꯁꯤꯗ ꯑꯁꯨꯛ ꯌꯥꯝꯅ ꯃꯤ ꯇꯤꯟꯕ ꯑꯃꯨꯛꯇ ꯎꯗ꯭ꯔꯤ. ꯑꯩꯒꯤ ꯅꯥꯀꯟꯗ ꯂꯦꯡꯗꯅ ꯂꯩꯌꯨ. ꯍꯣꯏ 바바, ꯂꯩꯒꯦ. 고목 레꼴기 미안 뿌넉보 따라암노 옥자리. 이닝통미 FA! 이닝통미 FA! 머시디 아이코이 고목 레꼴 시기 예파 뽀길 뿌르바 라우록 반타무디 군자 뿌나와 아무또이는 분신백이 하라오쿠마이 빵톡레다. 이닝통미 FA! 이닝통미 FA! 바바, 이마, 자고이 사람의싱시 없다 이행오네. 야, 없다 이행오 바바. ꯌꯥꯝꯅ ꯐꯖꯩ. ꯐꯤꯔꯣꯜꯁꯤꯡ ꯑꯁꯦ ꯌꯥꯝꯅ ꯐꯖꯩ. ꯑꯗꯨꯒ 이마, ꯄꯨꯡ ꯃꯌꯥꯝꯁꯤꯁꯨ ꯌꯥꯝꯅ ꯐꯖꯩꯌꯦ. ꯄꯨꯡꯒꯤ ꯃꯈꯣꯟ ꯑꯁꯦ ꯇꯝꯄꯥꯛ ꯂꯝꯗꯝ ꯁꯤꯟꯕ ꯊꯨꯡꯅ ꯇꯥꯔꯝꯒꯗꯧꯔꯤꯕꯅꯤ. 나깔래 레비요. 솜 나깔래 레비요. 카라 대독비로.
이닝통이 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 통일남시대 ꯑꯦ ꯏꯃꯥ ꯇꯨ ꯅꯤꯡꯊꯧ ꯑꯁꯤꯗ ꯂꯩꯔꯦ 이붕아, ꯑꯩꯈꯣꯏꯒꯤ ꯅꯥꯀꯟꯗ ꯅꯛꯅ ꯂꯩꯒꯗꯕꯅꯤꯀꯣ. ꯂꯩꯅꯤꯌꯦ ꯏꯃꯥ ꯑꯩꯒꯤ ꯄ꯭ꯔꯖꯥ ꯃꯤꯌꯥꯝ ꯄꯨꯝꯅꯃꯛ ꯉꯁꯤꯗꯤ ꯑꯩꯒꯤ ꯄꯨꯛꯅꯤꯡ ꯑꯁꯦ ꯍꯔꯥꯎꯕꯇꯅ ꯊꯜꯂꯦ 이닝통이 얄파래 이닝통이 얄파래 ꯅꯈꯣꯏꯒꯤ ꯏꯌꯨꯝ ꯁꯪꯒꯥꯏꯁꯤꯡ ꯑꯗꯣ ꯌꯥꯏꯐꯕꯇ ꯑꯣꯏꯔꯁꯅꯨ 이닝통이 얄파래 이닝통이 얄파래 ꯅꯈꯣꯏꯒꯤ ꯂꯧꯕꯨꯛꯁꯤꯡ ꯃꯇꯝ ꯄꯨꯝꯕꯗ ꯄꯣꯠꯊꯣꯛ ꯂꯩꯍꯥꯎ ꯐꯕꯇ ꯑꯣꯏꯔꯁꯅꯨ 이닝통이 얄파래 이닝통이 얄파래 이닝타오 미야ꯝ의 이닝타오보 토이니 해나 산비레 ꯃꯤꯌꯥꯝꯅ ꯃꯄꯥꯡꯒꯜ ꯀꯟꯕꯗ ꯅꯤꯡꯊꯧꯁꯨ ꯃꯄꯥꯡꯒꯜ ꯀꯟꯕꯅꯤ 토홍나 럭싱 레이버 와히니 도 이닝타오 ꯍꯣꯏ ꯐꯝꯅꯥꯏꯕ ꯃꯤꯌꯥꯝ ꯃꯔꯛ ꯑꯁꯤꯗ ꯂꯩꯔꯤꯕ ꯅꯨꯄꯤ ꯑꯁꯤꯕꯨ ꯀꯅꯥꯅꯣ 이닝타오 그다이다 레이버 누피비노 하이비리바 시바 ꯇꯨ ꯂꯧ ꯎꯕ ꯅꯨꯄꯥ ꯑꯁꯤꯒꯤ ꯅꯥꯀꯟꯗ ꯂꯦꯞꯂꯤꯕ ꯅꯨꯄꯤ ꯑꯁꯤꯕꯨꯅꯤ ꯑꯁꯪꯕ ꯐꯤ ꯁꯦꯠꯂꯤꯕ ꯅꯨꯄꯤ ꯑꯁꯤꯕꯨꯔꯥ ꯏꯅꯤꯡꯊꯧ ꯃꯥꯅꯤ ꯑꯁꯤꯅꯤ ꯑꯩꯗꯤ ꯋꯥꯈꯜ ꯑꯃ ꯏꯇꯥ ꯇꯥꯗ꯭ꯔꯦꯕ ꯏꯅꯤꯡꯊꯧ ꯃꯍꯥꯛꯀꯤ ꯃꯥꯏꯊꯣꯡꯗ ꯌꯥꯝꯅ ꯑꯇꯥꯡꯕ ꯃꯒꯨꯟ ꯁꯛꯇꯝ ꯑꯃ ꯌꯥꯎꯔꯤ 이닝ꯊꯧ ꯅꯅꯥꯏ ꯑꯩꯕꯨ ꯑꯃꯨꯛꯇ ꯍꯪꯒꯠꯆꯔꯣ ꯍꯥꯏꯔꯤꯕ꯭ꯔꯥ ꯇꯨꯃꯤꯟꯅ ꯇꯧ 이닝ꯊꯧ 이나이 ꯑꯃꯅ ꯍꯥꯏꯕꯗ ꯁꯛ ꯍꯦꯜꯂꯕꯤ ꯅꯨꯄꯤ ꯑꯁꯤꯒꯤ ꯃꯤꯡꯂꯦꯟ ꯏꯆꯦꯜ ꯊꯣꯏꯕꯤ ꯀꯧꯏ ꯍꯥꯏ ꯀꯔꯤ ꯏꯆꯦꯜ ꯊꯣꯏꯕꯤ ꯍꯥꯏꯕ ꯃꯍꯥꯛ ꯑꯁꯤ ꯂꯥꯛꯄ ꯀꯧꯕ ꯂꯧꯎꯕ ꯅꯨꯄꯥ ꯑꯃꯒꯤ ꯇꯥꯂꯣꯏꯅꯤ ꯀꯔꯤ ꯑꯗꯨꯒ ꯅꯨꯄꯥ ꯃꯆꯥ ꯑꯁꯤꯅ 이닝ꯊꯧꯅ ꯍꯥꯏꯕꯤꯕ ꯁꯛ ꯍꯦꯜꯂꯕꯤ ꯅꯨꯄꯤ ꯑꯁꯤꯒꯤ ꯍꯦꯛ ꯃꯆꯥꯅꯨꯄꯥ ꯂꯥꯏꯀꯣꯛꯄꯅꯤ ꯃꯈꯣꯏꯁꯤꯡ ꯑꯁꯤ ꯌꯥꯝꯅ ꯍꯔꯥꯎꯅ ꯎꯏꯅꯤ ꯑꯍꯣꯏ 이닝ꯊꯧ ꯃꯈꯣꯏꯁꯤ ꯌꯥꯝꯅ ꯍꯔꯥꯎꯕꯖꯥꯠꯅꯤ ꯏꯃꯥ ꯅꯤꯡꯊꯧꯁꯦ ꯑꯩꯈꯣꯏꯔꯣꯝꯗ ꯌꯦꯡꯉꯛꯑꯦ ꯇꯨ 이자 ꯊꯣꯏꯕ, ꯃꯐꯝ ꯑꯁꯤꯗ ꯃꯤ ꯑꯁꯨꯛ ꯌꯥꯝꯅ ꯂꯦꯞꯂꯤꯕꯁꯤꯗꯤ. 이붕어 ꯂꯥꯎ ꯅꯃꯥꯅ ꯁꯥꯁꯨ ꯀꯨꯝꯍꯩꯁꯦ ꯃꯐꯝ ꯑꯌꯥꯝꯕ ꯊꯨꯡꯅ ꯆꯠꯈꯤꯕꯅꯤ ꯅꯪ ꯍꯧꯔꯔꯣꯏ ꯀꯨꯝꯍꯩ ꯌꯥꯎꯔꯨꯅꯕ ꯇꯧꯔꯁꯤ 이닝ꯊꯧꯁꯤ ꯀꯔꯤꯒꯨꯝꯕ ꯑꯃꯗ ꯎꯪꯗꯨꯅ ꯋꯥꯈꯜ ꯑꯃ ꯋꯥꯕꯤꯔꯝꯂꯤꯕ ꯃꯥꯜꯂꯤꯗ ꯅꯅꯥꯏꯅ ꯁꯨꯝ ꯌꯦꯡꯖꯕꯗꯕꯨ ꯍꯥꯏꯖꯔꯤꯕ ꯐꯝꯅꯥꯏꯕ ꯅꯍꯥꯛꯁꯨ ꯑꯃꯨꯛꯇ ꯈꯜꯂꯨ ꯑꯗꯨꯒ ꯍꯥꯏꯌꯨ ꯑꯍꯣꯏ ꯇꯥꯛꯄꯤꯌꯨꯗꯣ 이닝ꯊꯧ ꯅꯪꯅ ꯑꯁꯤꯒꯨꯝꯕ ꯏꯃꯨꯡ ꯑꯃꯨꯛꯇ ꯎꯈꯤꯕ ꯂꯩꯕ꯭ꯔꯥ ꯃꯈꯣꯏꯒꯤ ꯍꯔꯥꯎ ꯇꯌꯥꯝꯕ ꯈꯛꯅ ꯁꯅꯥ ꯀꯣꯅꯨꯡ ꯉꯥꯛꯂꯤꯕ ꯋꯥꯡꯂꯕ ꯆꯦꯛꯄꯜ ꯑꯃꯗꯒꯤ ꯍꯦꯟꯅ ꯃꯄꯥꯡꯒꯜ ꯀꯟꯕ ꯑꯁꯤꯕꯨ ꯑꯩꯕꯨ ꯂꯥꯡꯇꯛꯅꯍꯜꯂꯤ ꯑꯁꯤꯒꯨꯝꯕ ꯏꯃꯨꯡꯗꯤ 이닝ꯊꯧ ꯑꯇꯥꯡꯕ ꯏꯃꯨꯡꯅꯤ ꯍꯥꯏꯖꯅꯤꯡꯉꯤꯗ ꯂꯧ ꯎꯕ ꯅꯨꯄꯥ ꯑꯗꯨꯒꯤ ꯏꯃꯨꯡꯅꯕꯣ ꯃꯈꯣꯏꯒꯤ ꯀꯔꯤꯕꯨ ꯑꯣꯏꯔꯕꯅꯣ 이닝ꯊꯧ ꯑꯩ ꯃꯈꯣꯏꯒꯤ ꯋꯥꯈꯜꯗ ꯈꯟꯗꯨꯅ ꯂꯩꯔꯤ ꯅꯥꯟꯊꯣꯛꯄ ꯉꯝꯗ꯭ꯔꯦ ꯃꯈꯣꯏꯗꯤ ꯈꯨꯡꯒꯪꯒꯤ ꯏꯆꯝ ꯆꯝꯕ ꯃꯤꯑꯣꯏꯁꯤꯡꯅꯤꯗꯣ 이닝ꯊꯧ ꯑꯗꯨꯗ ꯑꯣꯏꯔꯝꯕꯁꯨ ꯌꯥꯏ ꯑꯗꯨꯃꯛꯄꯨ ꯇꯥꯕꯤꯔꯤꯕ꯭ꯔꯣ? ꯃꯐꯝꯁꯦ ꯀꯔꯤꯒꯨꯝꯕ ꯑꯃ ꯏꯍꯩ ꯍꯩꯅꯗꯕꯗꯧꯅ ꯐꯥꯎꯏ ꯉꯁꯤꯗꯤ. ꯍꯦ ꯀꯔꯤꯕꯨꯅꯣ ꯅꯪꯅ ꯍꯥꯏꯅꯤꯡꯂꯤꯕꯣ ꯃꯤ ꯑꯃꯅ ꯑꯩꯈꯣꯏꯗ ꯌꯦꯡꯁꯤꯟꯗꯨꯅ ꯂꯩꯕꯒꯨꯝ ꯐꯥꯎꯏ. ꯀꯣꯅꯨꯡ ꯃꯅꯨꯡ ꯍꯥꯏꯁꯤꯗꯤ ꯃꯤ ꯃꯌꯥꯝ ꯑꯃ ꯇꯤꯟꯕ ꯇꯥꯕꯅꯤꯗꯅ ꯑꯣꯏꯔꯝꯕ ꯌꯥꯏ. ꯑꯗꯨꯗ ꯁꯦ ꯀꯩꯁꯨ ꯋꯥꯅꯤꯡꯉꯥꯏ ꯂꯩꯇꯦꯁꯦ ꯀꯩꯁꯨ ꯈꯜꯂꯨꯅꯨ ꯕꯥꯕꯥ ꯑꯩꯈꯣꯏ ꯃꯨꯛꯅꯥ ꯁꯥꯟꯅꯕ ꯑꯃꯨꯛ ꯌꯦꯡꯉꯨꯔꯁꯦ ꯌꯥꯕ꯭ꯔꯣ ꯕꯥꯕꯥ
ꯀꯔꯤꯒꯤ ꯌꯥꯗꯅꯤꯒꯦꯅꯦ? ꯑꯗꯨꯗꯤ ꯊꯨꯅ ꯂꯥꯛꯑꯣ ꯕꯥꯕꯥ. ꯃꯨꯛꯈꯥꯏꯌꯣ ꯃꯨꯛꯈꯥꯏꯌꯨꯗꯅ. ꯃꯐꯝ ꯑꯁꯤꯗ ꯂꯩꯔꯤꯕ ꯈꯨꯗꯤꯡꯃꯛ ꯑꯩꯒ ꯂꯝꯕꯥ ꯇꯧꯕ ꯉꯝꯕ ꯃꯤ ꯂꯩꯇ꯭ꯔꯒꯗꯤ ꯀꯅꯥꯒꯨꯝꯕ ꯑꯃꯅ ꯍꯦꯛꯇ ꯆꯪꯂꯛꯄ ꯌꯥꯒꯅꯤ. ꯃꯨꯛꯈꯥꯏꯌꯣ ꯃꯨꯛꯈꯥꯏꯌꯨꯗꯅ. ꯌꯥꯏ. ꯑꯁꯤꯗꯤ ꯌꯥꯝꯅ ꯍꯔꯥꯎꯅꯤꯡꯉꯥꯏꯅꯦ. ꯅꯪꯗꯤ ꯍꯔꯥꯎꯗꯕ ꯑꯃꯠꯇ ꯂꯩꯇꯦ ꯀꯩꯅꯣ? ꯏꯃꯥ, ꯄꯣꯠ ꯈꯨꯗꯤꯡꯃꯛ ꯍꯔꯥꯎꯅꯤꯡꯉꯥꯏꯅꯤꯅꯦ. ꯃꯗꯨꯒꯤ ꯅꯠꯇ꯭ꯔꯣ ꯑꯁꯤ ꯌꯧꯔꯛꯂꯤꯕ ꯑꯁꯤꯕꯣ? ꯑꯝꯅꯥꯏꯕ, ꯇꯥꯛꯄꯤꯌꯨ ꯏꯅꯤꯡꯊꯧ. ꯍꯌꯦꯡꯒꯤ ꯀꯣꯅꯨꯡꯒꯤ ꯆꯥꯛꯂꯦꯟꯗ ꯃꯈꯣꯏꯒꯤ ꯏꯃꯨꯡ ꯑꯁꯤꯕꯨ ꯌꯥꯎꯗꯕ ꯌꯥꯗꯦ ꯈꯪꯍꯜꯂꯨꯒꯗꯕꯅꯤ. ꯏꯅꯤꯡꯊꯧ, ꯂꯧꯎꯕ ꯅꯨꯄꯥ ꯑꯃꯒꯤ ꯏꯃꯨꯡꯕꯣ? ꯍꯣꯏ. ꯀꯣꯅꯨꯡꯒꯤ ꯃꯤꯑꯣꯏꯁꯤꯡꯅ ꯑꯁꯤꯒꯨꯝꯕ ꯏꯃꯨꯡ ꯑꯃ ꯀꯧꯕ ꯑꯁꯤꯕꯨ ꯏꯅꯤꯡꯊꯧ ꯉꯥꯡꯅꯈꯤꯔꯣꯏꯗ꯭ꯔꯥꯅꯦ? ꯑꯗꯨ ꯑꯣꯏꯕ ꯇꯥꯔꯒꯅ ꯃꯈꯣꯏ ꯍꯦꯛ ꯆꯪꯍꯜꯂꯒ ꯄꯥꯎꯖꯦꯜ ꯄꯤꯍꯜꯂꯨꯔꯣ. 이봉 올라와. ꯀꯔꯤ ꯇꯥꯛꯄꯤꯒꯗꯕ? 이닝ꯊꯧꯒꯤ ꯍꯌꯦꯡꯒꯤ ꯆꯥꯛꯂꯦꯟꯗ ꯅꯪꯁꯤ ꯅꯪ ꯑꯃꯗꯤ ꯅꯈꯣꯏꯒꯤ ꯏꯃꯨꯡ ꯃꯅꯨꯡ ꯌꯥꯎꯗꯕ ꯌꯥꯗꯦ ꯍꯥꯏꯔꯛꯏꯅꯤ. ꯀꯔꯤ? ꯏꯅꯤꯡꯊꯧꯃꯛꯅꯕꯣ? ꯑꯍꯣꯏ, 이닝ꯊꯧꯃꯛꯅ. ꯏꯅꯤꯡꯊꯧꯅ ꯇꯣꯜꯂꯕ ꯑꯩꯈꯣꯏꯕꯨ ꯀꯔꯤꯒꯤꯗꯃꯛ ꯀꯧꯔꯤꯕ? ꯑꯩꯗꯤ ꯄꯥꯎ ꯄꯤꯕ ꯈꯛꯇꯅꯤ. ꯑꯇꯩ ꯑꯇꯣꯞꯄ ꯃꯔꯣꯜꯗꯤ ꯑꯃꯠꯇ ꯈꯪꯖꯗꯦ. ꯕꯥꯕꯥ, ꯑꯗꯨꯗꯤ ꯑꯩꯈꯣꯏ ꯀꯣꯅꯨꯡꯗ ꯆꯠꯂꯒꯅꯤꯀꯣ? ꯑꯣꯟꯊꯣꯛꯅ ꯊꯥꯖꯈꯤꯗ꯭ꯔꯕ ꯊꯧꯗꯣꯛꯅꯤ. ꯀꯔꯝꯅꯣꯅꯦ? ꯌꯥꯝꯅ ꯈꯪꯍꯧꯗꯅ ꯑꯁꯨꯝꯅ ꯑꯣꯏꯔꯛꯂꯤꯕꯁꯤꯕꯨ ꯃꯣꯏ ꯃꯄꯥ. ꯏꯃꯥ, ꯅꯪꯗꯤ ꯍꯔꯥꯎꯗꯕ꯭ꯔꯣ? 이봉아, 이마 ꯈꯪꯗꯦ. ꯁꯦ, ꯌꯨꯝꯗ ꯍꯜꯂꯁꯤ. ꯃꯣꯏ ꯃꯄꯥ, ꯍꯟꯅꯕ ꯇꯧꯔꯁꯤ. ꯍꯣꯏ, ꯍꯜꯂꯁꯤ. 이닝ꯊꯧ, ꯅꯅꯥꯏ ꯑꯩ ꯊꯃꯣꯏꯗ ꯂꯩꯖꯕ ꯑꯁꯦꯡꯕ ꯋꯥꯍꯩ ꯈꯔ ꯍꯥꯏꯖꯕ ꯌꯥꯒꯗ꯭ꯔꯥ? ꯍꯥꯏ, ꯅꯪꯗꯤ ꯃꯇꯝ ꯄꯨꯝꯕꯗ ꯍꯥꯏꯗꯨꯅꯇ ꯂꯩꯔꯤꯕꯗꯨꯗꯤ. ꯂꯧꯎꯕ ꯅꯨꯄꯥ ꯑꯁꯤꯒꯤ ꯏꯃꯨꯡꯗ ꯑꯁꯨꯛ ꯌꯥꯝꯅ ꯏꯅꯤꯡꯊꯧꯅ ꯄꯨꯛꯅꯤꯡ ꯆꯪꯂꯤꯕ ꯑꯁꯦ ꯅꯅꯥꯏ ꯑꯩꯗꯤ ꯋꯥꯗꯕ ꯉꯝꯗꯦꯗꯣ ꯏꯅꯤꯡꯊꯧ. ꯍꯥꯏ, ꯀꯔꯤ ꯃꯔꯝꯒꯤꯅꯣꯅꯦ? ꯃꯔꯝꯗꯤ ꯏꯅꯤꯡꯊꯧꯗꯤ ꯇꯧꯒꯦꯗ ꯉꯝꯕꯅꯤ. ꯃꯄꯥꯡꯒꯜ ꯋꯥꯠꯇ꯭ꯔꯕ ꯃꯤꯁꯛ ꯑꯃꯅꯤ. ꯑꯗꯨ ꯀꯩꯗꯧꯔꯕ? ꯃꯄꯥꯡꯒꯜ ꯂꯧꯁꯤꯡꯕꯨ ꯃꯃꯟꯈꯤꯕ ꯑꯣꯏꯊꯣꯛꯄꯁꯨ ꯌꯥꯏ ꯏꯅꯤꯡꯊꯧ. ꯅꯪꯅ ꯑꯩꯕꯨ ꯑꯩ ꯂꯧꯁꯤꯡ ꯃꯥꯡꯂꯦ ꯍꯥꯏꯅ ꯈꯜꯂꯤꯕ꯭ꯔꯥ? ꯅꯅꯥꯏꯅ ꯈꯟꯖꯕꯗ 이닝ꯊꯧꯁꯤ ꯂꯝꯕꯤ ꯑꯅꯤꯒꯤ ꯃꯥꯌꯣꯜꯗ ꯂꯩꯔꯦ. ꯑꯣꯟꯊꯣꯛꯅ ꯅꯨꯡꯉꯥꯏꯔꯤꯅꯦ ꯅꯪꯒꯤ ꯋꯥꯔꯤꯁꯦ. ꯅꯤꯡꯊꯧ ꯑꯃꯒꯤ ꯑꯄꯥꯝꯕ ꯑꯗꯨꯅ ꯃꯔꯝ ꯑꯣꯏꯔꯒ ꯂꯩꯄꯥꯛ ꯑꯃꯒꯤ ꯄꯣꯠꯂꯨꯝ ꯑꯣꯏꯔꯛꯄꯁꯨ ꯌꯥꯏꯗꯣ ꯅꯤꯡꯊꯧ. ꯅꯪꯗꯤ ꯑꯣꯟꯊꯣꯛꯅꯕꯨ ꯊꯧꯅꯥ ꯂꯩꯅꯕꯨ ꯍꯥꯏꯔꯛꯂꯤꯅꯦ. ꯃꯔꯝꯗꯤ 이닝ꯊꯧꯒꯤꯗꯃꯛ ꯅꯅꯥꯏ ꯑꯩ ꯊꯋꯥꯏ ꯍꯛꯆꯥꯡ ꯌꯥꯎꯅ ꯊꯕꯛ ꯇꯧꯖꯔꯤꯕꯅꯤꯗꯣ. ꯑꯗꯨꯗꯤ ꯃꯁꯤ ꯍꯥꯏꯌꯨ. ꯇꯥꯛꯄꯤꯌꯨ 이닝ꯊꯧ. ꯀꯔꯤꯒꯨꯝꯕ ꯏꯃꯨꯡ ꯑꯃꯅ ꯃꯈꯣꯏꯅ ꯈꯪꯖꯔꯤꯕ ꯑꯗꯨꯗꯒꯤ ꯍꯦꯟꯅ ꯃꯄꯥꯡꯒꯜ ꯂꯩꯔꯛꯂꯕꯗꯤ? ꯑꯗꯨꯗꯤ 이닝ꯊꯧ, ꯏꯃꯨꯡ ꯑꯗꯨ ꯌꯥꯝꯅ ꯈꯨꯗꯣꯡꯊꯤꯅꯤꯡꯉꯥꯏ ꯑꯃ ꯑꯣꯏꯒꯅꯤ ꯈꯟꯖꯩꯗꯣ ꯅꯅꯥꯏꯅ. ꯃꯗꯨꯃꯛ ꯑꯁꯦꯡꯕꯅꯤ. ꯃꯈꯣꯏꯒꯤ ꯏꯃꯨꯡ ꯑꯗꯨꯕꯨ 이닝ꯊꯧ ꯍꯥꯏꯔꯤꯕ ꯃꯄꯥꯡꯒꯜ ꯑꯗꯨꯕꯨ ꯂꯩꯔꯤꯕ ꯖꯥꯠꯂꯥ? ꯃꯗꯨꯃꯛꯅꯤ ꯑꯩꯅ ꯊꯤꯗꯣꯛꯅꯕ ꯈꯜꯂꯤꯕꯁꯤꯁꯨ. ꯕꯥꯕꯥ, ꯑꯩ ꯇꯨꯝꯕ ꯌꯥꯗ꯭ꯔꯦꯕꯨ. ꯀꯔꯤꯒꯤꯅꯣꯅꯦ? ꯏꯆꯥꯕꯨ ꯀꯩꯗꯧꯔꯒꯦ? ꯍꯌꯦꯡ ꯑꯩꯈꯣꯏ ꯀꯣꯅꯨꯡꯗ ꯆꯠꯀꯗꯧꯔꯤꯕꯁꯤꯗꯤ. ꯑꯗꯨꯗꯤ ꯇꯨꯝꯊꯅꯕ ꯇꯧꯔꯣꯗꯅ. ꯍꯌꯦꯡ ꯍꯥꯏꯗꯨꯗꯤ ꯌꯧꯁꯤꯜꯂꯛꯄ ꯈꯪꯍꯧꯔꯔꯣꯏ. ꯕꯥꯕꯥ, ꯅꯤꯡꯊꯧꯁꯤꯡꯁꯦ ꯇꯁꯦꯡꯅꯃꯛ ꯃꯤꯆꯝꯁꯤꯡꯗꯒꯤ ꯃꯈꯣꯏꯁꯦ ꯈꯦꯠꯅꯕ꯭ꯔꯣ? ꯈꯦꯠꯅꯗꯦ. ꯅꯤꯡꯊꯧꯁꯨ ꯑꯩꯈꯣꯏꯒꯨꯝꯅ ꯆꯥꯛ ꯆꯥꯔꯤꯕꯅꯤ. ꯅꯤꯡꯊꯧꯁꯨ ꯑꯩꯈꯣꯏꯒꯨꯝꯅ ꯇꯨꯝꯂꯤꯕꯅꯤ. ꯅꯤꯡꯊꯧꯁꯤꯡꯁꯨ ꯑꯋꯥꯕ ꯈꯥꯡꯂꯤꯕꯅꯤꯅꯦꯍꯦ.
ꯋꯥꯔꯤꯕꯅꯤ ꯃꯈꯣꯏꯁꯨ. ꯑꯁꯦꯡꯕꯔꯣ ꯄꯥꯕ? ꯃꯤꯌꯥꯝꯗꯒꯤ ꯍꯦꯟꯅ ꯋꯥꯔꯤꯕꯅꯤꯅꯦ ꯃꯈꯣꯏꯅ. ꯑꯗꯨꯗꯤ ꯅꯤꯡꯊꯧꯁꯤꯡꯁꯤꯁꯨ ꯑꯩꯈꯣꯏꯒ ꯌꯥꯝꯅ ꯈꯦꯠꯅꯕ ꯂꯩꯇꯦꯅꯦꯀꯣ. ꯍꯣꯏꯅꯦ, ꯆꯨꯝꯃꯤꯅꯦ ꯏꯆꯥꯅ ꯍꯥꯏꯕ. ꯇꯥꯕꯤꯔꯤꯕ꯭ꯔꯣ? ꯍꯥꯏꯔꯣꯗꯅ ꯃꯃꯥ. ꯑꯩꯉꯣꯟꯗ ꯋꯥꯁꯛ ꯑꯃ ꯊꯝꯗꯕ ꯌꯥꯔꯣꯏꯅ. ꯀꯔꯤꯅꯣꯅꯦ? ꯅꯪꯅ ꯍꯥꯏꯕ ꯋꯥꯕꯨ ꯑꯩꯅ ꯍꯤꯛꯇꯣꯛꯄ ꯂꯩꯈꯤꯕ꯭ꯔꯥꯅꯦ? ꯀꯣꯏꯊꯣꯛꯂꯅꯨ ꯃꯃꯥ. ꯀꯔꯤꯒꯨꯝꯕ ꯊꯥꯖꯗꯕ ꯊꯧꯗꯣꯛ ꯊꯣꯛꯂꯛꯂꯕꯁꯨ ꯑꯩꯈꯣꯏ ꯄꯨꯟꯅ ꯂꯥꯞꯅꯗꯅ ꯂꯩꯃꯤꯟꯅꯒꯗꯕꯅꯤ. ꯀꯔꯤꯒꯤꯅꯣ ꯅꯪꯅ ꯉꯁꯤ ꯑꯗꯨꯝꯅ ꯍꯥꯏꯔꯤꯕ ꯑꯗꯨꯕꯨ? ꯑꯩ ꯈꯪꯗꯦ. ꯐꯔꯦ, ꯑꯩ ꯅꯪꯒꯤ ꯀꯣꯛ ꯄꯥꯏꯗꯨꯅ ꯋꯥꯁꯛꯂꯤꯕ ꯑꯁꯤꯅꯤ. ꯅꯆꯥꯅꯨꯄꯥꯗꯁꯨ ꯇꯧꯒꯗꯕꯅꯤ. ꯃꯇꯝ ꯄꯨꯝꯅꯃꯛꯇ ꯅꯃꯥ ꯅꯆꯥ ꯑꯩꯅ ꯉꯥꯛ ꯁꯦꯟꯗꯨꯅ ꯊꯝꯒꯅꯤ. ꯑꯩꯈꯣꯏ ꯄꯨꯟꯅ ꯂꯩꯃꯤꯟꯅꯒꯅꯤ. ꯃꯇꯝ ꯄꯨꯝꯅꯃꯛꯇ? ꯍꯣꯏ, ꯃꯇꯝ ꯄꯨꯝꯅꯃꯛꯇ. ꯐꯔꯦꯁꯦ, ꯄꯣꯊꯥꯅꯕ ꯇꯧꯔꯁꯤ. ꯅꯣꯡꯉꯥꯟꯈꯤꯕꯅ ꯍꯥꯜꯂꯅꯤ. ꯅꯈꯣꯏ ꯂꯩꯔꯤꯕꯁꯤꯡ ꯊꯣꯡꯒꯥꯜꯁꯤꯡ ꯑꯗꯣ ꯍꯥꯡꯗꯣꯛꯄ ꯌꯥꯔꯦ. ꯅꯤꯡꯊꯧꯒꯤ ꯃꯤꯊꯨꯡꯂꯦꯟ ꯂꯦꯡꯁꯤꯜꯂꯛꯂꯦ. ꯕꯥꯕꯥ, ꯃꯈꯣꯏꯒꯤ ꯊꯣꯡꯖꯥꯎꯁꯤꯡ ꯑꯁꯤꯗꯤ ꯑꯩꯈꯣꯏꯒꯤ ꯈꯨꯡꯒꯪꯒꯤ ꯎꯖꯥꯎꯁꯤꯡ ꯑꯗꯨꯗꯒꯤ ꯆꯥꯎꯕ ꯋꯥꯡꯕ ꯌꯥꯝꯅ ꯍꯦꯜꯂꯤꯀꯣ. ꯋꯥꯡꯉꯤ ꯋꯥꯡꯉꯤ. ꯕꯥꯕꯒꯤ ꯅꯥꯀꯟꯗ ꯂꯦꯡꯗꯅ ꯂꯩꯒꯗꯕꯅꯤꯀꯣ. ꯏꯃꯥ ꯄꯥꯕꯒꯤ ꯅꯥꯛꯇꯒꯤ ꯂꯥꯞꯅ ꯆꯠꯈꯤꯕ ꯌꯥꯗꯦꯀꯣ ꯏꯕꯨꯡꯉꯣ. ꯍꯣꯏ, ꯆꯠꯂꯣꯏꯌꯦ ꯏꯃꯥ. ꯏꯅꯤꯡꯊꯧꯒꯤ ꯁꯅꯥ ꯀꯣꯅꯨꯡ ꯑꯁꯤꯗ ꯇꯔꯥꯝꯅ ꯑꯣꯛꯆꯔꯤ. ꯊꯥꯒꯠꯆꯔꯤ. ꯏꯅꯤꯡꯊꯧꯅ ꯅꯈꯣꯏꯕꯨ ꯉꯁꯥꯏꯗꯒꯤ ꯉꯥꯏꯗꯨꯅ ꯂꯩꯔꯕꯅꯤ. ꯐꯒꯅꯤ ꯐꯒꯅꯤ. ꯑꯦ, ꯏꯃꯥ, ꯌꯦꯡꯉꯣ, ꯐꯛꯂꯥꯡꯁꯤꯡꯁꯤ ꯐꯖꯗ꯭ꯔꯥ? ꯃꯁꯤꯕꯨ ꯃꯄꯨꯡ ꯐꯥꯅꯕ ꯍꯣꯠꯅꯕꯗ ꯈꯨꯠꯍꯩꯕ ꯀꯌా, ꯃꯇꯝ ꯀꯌꯥ ꯆꯪꯅ ꯍꯣꯠꯅꯔꯝꯒꯅꯤꯗ. ꯂꯥꯛꯄ. ꯑꯣ, ꯏꯅꯤꯡꯊꯧ ꯏꯕꯨꯡꯉꯣ, ꯅꯅꯥꯏꯅ ꯄꯨꯅꯦꯝꯖꯔꯤꯗꯣ. ꯅꯈꯣꯏꯕꯨ ꯇꯔꯥꯝꯅ ꯑꯣꯛꯂꯕꯅꯤ. ꯍꯔꯥꯎꯕꯒꯤ ꯄꯟꯈꯩ ꯂꯩꯇ꯭ꯔꯦ. ꯏꯅꯤꯡꯊꯧꯒꯤ ꯊꯧꯖꯥꯜ ꯐꯪꯖꯕ. ꯑꯣ, ꯑꯗꯨꯒ ꯅꯪꯗꯤ ꯂꯩꯀꯣꯛꯄ ꯍꯥꯏꯕꯗꯨ ꯑꯣꯏꯒꯗꯕ ꯃꯥꯜꯂꯤꯅꯤ. ꯍꯣꯏ ꯏꯅꯤꯡꯊꯧ, ꯑꯩ ꯂꯥꯏꯀꯣꯛꯄꯅꯦ. ꯏꯆꯥꯒꯨꯝꯕ ꯅꯪꯗꯤ ꯊꯧꯅꯥ ꯂꯩꯅ ꯂꯦꯞꯄꯤꯗ. ꯏꯅꯤꯡꯊꯧ, ꯑꯩꯗꯤ ꯑꯀꯤꯕ ꯐꯥꯎꯍꯟꯗꯅꯕ ꯍꯣꯠꯅꯕꯅꯦ. ꯑꯣꯟꯊꯣꯛꯅ ꯆꯤꯡꯈ꯭ꯔꯦꯗ ꯑꯉꯥꯡꯁꯦ. ꯏꯆꯦꯜ ꯊꯣꯏꯕꯤ. ꯇꯥꯛꯄꯤꯌꯨꯗꯣ ꯏꯅꯤꯡꯊꯧ. ꯀꯣꯅꯨꯡ ꯇꯝꯅ ꯂꯥꯛꯄ ꯈꯣꯡꯆꯠ ꯑꯁꯤꯕꯨ ꯊꯣꯏꯅ ꯑꯋꯥ ꯑꯅꯥ ꯌꯥꯎꯔꯝꯂꯣꯏ ꯈꯜꯂꯤꯗꯣ. ꯑꯋꯥ ꯑꯅꯥ ꯊꯦꯡꯅꯖꯔꯛꯇꯦ. ꯅꯨꯡꯉꯥꯏꯈ꯭ꯔꯦ ꯏꯅꯤꯡꯊꯧ. ꯏꯅꯤꯡꯊꯧ, ꯆꯥꯛꯂꯦꯟ ꯁꯦꯝ ꯁꯥꯕ ꯄꯨꯝꯅꯃꯛ ꯂꯣꯏꯖꯔꯦ ꯏꯅꯤꯡꯊꯧ. ꯃꯌꯥꯝꯁꯨ ꯂꯦꯡꯁꯤꯟꯕꯤꯔꯛꯄ ꯌꯥꯔꯒꯅꯤ. ꯑꯗꯨꯗꯤ ꯍꯔꯥꯎ ꯇꯌꯥꯝꯅ ꯑꯩꯈꯣꯏ ꯄꯨꯝꯅꯃꯛ ꯁꯔꯨꯛ ꯌꯥꯔꯨꯅꯕ ꯇꯧꯔꯨꯁꯤ. ꯐꯒꯅꯤ ꯅꯤꯡꯊꯧ. ꯂꯥꯛꯄ, ꯅꯍꯥꯛꯀꯤ ꯈꯨꯡꯒꯪꯒꯤ ꯃꯔꯝꯗ ꯑꯩꯕꯨ ꯈꯔ ꯈꯪꯍꯜꯂꯨ. ꯏꯅꯤꯡꯊꯧ, ꯅꯅꯥꯏꯒꯤ ꯈꯨꯡꯒꯪ ꯑꯗꯣ ꯌꯥꯝꯅ ꯄꯤꯛꯄ, ꯏꯪꯅ ꯆꯤꯛꯅ ꯄꯥꯟꯖꯕ, ꯃꯤꯁꯤꯡ ꯌꯥꯝꯗꯕ ꯈꯨꯡꯒꯪ ꯑꯃꯈꯛꯅꯤ. ꯑꯗꯨꯒ ꯅꯈꯣꯏꯒꯤ ꯂꯧꯎ ꯁꯤꯡꯎ, ꯂꯧꯔꯣꯛꯀꯤ ꯐꯤꯕꯝꯅ ꯀꯔꯝ ꯇꯧꯕ? ꯏꯅꯤꯡꯊꯧ, ꯍꯟꯗꯛꯀꯤ ꯆꯍꯤꯁꯤꯗꯤ ꯄꯣꯠꯊꯣꯛ ꯐꯈ꯭ꯔꯦ. ꯀꯣꯛꯊꯣꯡ ꯐꯥꯕ ꯍꯥꯏꯕꯗꯨ ꯑꯣꯏꯔꯦ. ꯌꯥꯝꯅ ꯐꯩ. ꯇꯥꯕꯗ ꯑꯣꯟꯊꯣꯛꯅ ꯅꯨꯡꯉꯥꯏꯔꯦ. ꯑꯗꯣ ꯏꯆꯥ ꯂꯥꯏꯀꯣꯛꯄ, ꯅꯪꯗꯤ ꯍꯌꯦꯡ ꯆꯥꯎꯔꯒ ꯀꯔꯤ ꯑꯣꯏꯕ ꯄꯥꯝꯃꯤ? ꯏꯅꯤꯡꯊꯧ, ꯑꯩꯗꯤ ꯈꯨꯃꯨꯛ ꯂꯩꯀꯣꯜ ꯑꯁꯤꯒꯤ ꯈ꯭ꯋꯥꯏꯗꯒꯤ ꯐꯕ ꯃꯆꯥꯅꯨꯄꯥ ꯑꯃ ꯑꯣꯏꯕ ꯄꯥꯝꯃꯦ. ꯑꯣ, ꯑꯐꯕ ꯂꯥꯟꯃꯤ ꯑꯃ ꯑꯣꯏꯕ ꯅꯠꯇꯕ? ꯏꯅꯤꯡꯊꯧ, ꯑꯩꯗꯤ ꯑꯍꯥꯟꯕꯗ ꯑꯐꯕ ꯃꯆꯥ ꯑꯃ ꯑꯣꯏꯕ ꯄꯥꯝꯃꯦ. ꯏꯆꯥꯒꯤ ꯄꯥꯎꯈꯨꯝ ꯇꯥꯕꯗ ꯑꯣꯟꯊꯣꯛꯅ ꯅꯨꯡꯉꯥꯏꯈ꯭ꯔꯦ. ꯏꯅꯤꯡꯊꯧ, ꯑꯉꯥꯡ ꯑꯁꯤꯅ ꯍꯥꯏꯔꯤꯕ ꯑꯁꯤ ꯊꯃꯣꯏꯗꯒꯤ ꯍꯥꯏꯔꯛꯄ ꯋꯥꯍꯩꯅꯤ, ꯑꯁꯨꯝꯅ ꯈꯟꯖꯩꯗ. ꯆꯨꯝꯃꯦ.
ꯌꯥꯝꯅ ꯆꯨꯝꯃꯤ. ꯂꯥꯛꯄ, ꯂꯝꯗꯝ ꯑꯁꯤꯗ ꯂꯩꯔꯤꯕ ꯂꯧꯎꯕ ꯈꯨꯗꯤꯡꯃꯛ ꯃꯄꯨꯝ ꯊꯤꯠꯅ ꯋꯥꯅ ꯍꯣꯠꯅꯖꯔꯤꯗꯣ. ꯑꯁꯦꯡꯕꯃꯛꯅꯤ ꯏꯅꯤꯡꯊꯧ. ꯏꯅꯤꯡꯊꯧꯅ ꯇꯥꯛꯄꯤꯔꯤꯕ ꯑꯗꯣ. ꯑꯗꯨꯕꯨ ꯅꯪꯒꯤ ꯏꯃꯨꯡꯗꯤ ꯌꯥꯝꯅ ꯅꯨꯡꯉꯥꯏ ꯌꯥꯏꯐꯅ ꯂꯩꯕ ꯃꯥꯜꯂꯤ. 이닝타오, 나나 ꯑꯩꯈꯣꯏꯁꯨ ꯀꯟꯅ ꯁꯨ ꯅꯣꯝꯗꯅ ꯍꯣꯠꯅꯖꯔꯤꯕꯅꯤꯗ. ꯅꯪꯒꯤꯁꯤꯕꯨ ꯀꯟꯅ ꯊꯕꯛ ꯁꯨꯕ ꯅꯣꯝꯕ ꯈꯛꯇꯔꯣ? ꯀꯟꯅ ꯊꯕꯛ ꯁꯨꯕ, ꯊꯃꯣꯏ ꯁꯦꯡꯅ ꯏꯔꯜ ꯇꯥꯟꯁꯤꯟꯖꯕ, ꯑꯗꯨꯒ ꯂꯥꯏꯕꯛ ꯐꯅ ꯅꯨꯡꯉꯥꯏꯅ ꯄꯥꯟꯖꯕꯅꯤ ꯍꯥꯏꯖꯕ ꯇꯥꯔꯦ ꯏꯅꯤꯡꯊꯧ. ꯑꯗꯨꯒꯨꯝꯕ ꯏꯃꯨꯡ ꯑꯗꯨꯕꯨꯅꯤ ꯑꯩꯅꯁꯨ ꯍꯦꯟꯅ ꯅꯨꯡꯁꯤꯖꯕ. 이닝ꯊꯧꯅ ꯑꯩꯈꯣꯏꯕꯨ ꯏꯀꯥꯏ ꯈꯨꯝꯅꯕꯤꯔꯤꯕꯁꯤꯃꯨꯛ ꯄꯦꯟꯖꯕ ꯂꯩꯇ꯭ꯔꯦ. 이닝ꯊꯧ, ꯃꯈꯣꯏꯁꯦ ꯀꯅꯥꯗꯁꯨ ꯊꯣꯏꯅ ꯀꯥꯏꯖꯗꯕ ꯏꯃꯨꯡ ꯑꯃ ꯑꯣꯏꯒꯅꯤ ꯈꯟꯖꯩꯗꯣ ꯅꯅꯥꯏꯅ. ꯃꯗꯨꯅꯅꯤ ꯃꯈꯣꯏꯕꯨ ꯍꯦꯟꯅ ꯀꯤꯅꯤꯡꯉꯥꯏ ꯑꯣꯏꯔꯤꯕꯁꯦ. ꯀꯤꯅꯤꯡꯉꯥꯏ ꯑꯣꯏ ꯍꯥꯏꯕ ꯏꯅꯤꯡꯊꯧ. ꯅꯅꯥꯏ ꯑꯩꯕꯨ ꯚꯥꯞ ꯑꯃ. ꯃꯤꯌꯥꯝꯅ ꯑꯁꯤꯒꯨꯝꯕ ꯏꯃꯨꯡꯁꯤꯡ ꯑꯁꯦ ꯅꯨꯡꯁꯤꯕ ꯄꯣꯛꯏ. ꯃꯔꯝꯗꯤ ꯏꯅꯤꯡꯊꯧ, ꯃꯈꯣꯏꯅ ꯑꯁꯦꯡꯕ ꯍꯨꯃꯥꯡ ꯃꯜꯇꯅ ꯃꯔꯜ ꯂꯦꯞꯁꯤꯟꯖꯕꯅꯤ. ꯀꯅꯥꯗꯁꯨ ꯀꯥꯏꯗꯅ ꯍꯤꯡꯕꯒꯤꯅꯤ ꯈꯟꯖꯩꯗꯣ ꯅꯅꯥꯏꯅ. ꯆꯨꯝꯃꯤ. ꯅꯪꯅ ꯍꯥꯏꯕꯁꯨ ꯆꯨꯝꯃꯤ. ꯏꯃꯨꯡ ꯑꯁꯤꯅ ꯀꯔꯤꯁꯨ ꯑꯀꯥꯏꯕ ꯄꯤꯔꯣꯏ ꯀꯅꯥꯗꯁꯨ ꯏꯅꯤꯡꯊꯧ. ꯃꯗꯨ ꯉꯁꯤꯗꯤ ꯑꯣꯏꯔꯝꯕ ꯌꯥꯏ. ꯑꯗꯨꯕꯨ ꯍꯌꯦꯡꯗꯤ ꯑꯍꯣꯡꯕ ꯅꯥꯏꯈꯤꯕꯁꯨ ꯌꯥꯏ ꯄꯝꯅꯥꯏꯕ. ꯑꯗꯨꯒ ꯍꯌꯦꯡꯅ ꯍꯣꯡꯒꯗꯧꯔꯤꯕ ꯑꯁꯤꯕꯨ ꯏꯅꯤꯡꯊꯧ, ꯅꯅꯥꯏꯕꯨ. ꯍꯌꯦꯡꯗꯤ ꯂꯩꯕꯥꯛ ꯃꯤꯌꯥꯝꯁꯤꯡꯅ ꯃꯈꯣꯏꯕꯨ ꯀꯣꯅꯨꯡ ꯑꯁꯤꯒ ꯆꯥꯡꯗꯝꯅꯔꯛꯀꯅꯤ. 이닝ꯊꯧ, ꯅꯅꯥꯏꯗ ꯁꯦꯡꯅ ꯍꯦꯛꯇ ꯇꯥꯛꯄꯤꯔꯣ. 이닝ꯊꯧꯅ ꯇꯧꯕ ꯄꯥꯝꯂꯤꯕ ꯑꯁꯤꯕꯨ. ꯃꯈꯣꯏꯕꯨ ꯀꯨꯞꯅ ꯌꯦꯡꯁꯤꯜꯂꯨ. ꯂꯩꯀꯥꯏ ꯂꯩꯀꯥꯏ, ꯂꯥꯛꯄ ꯍꯜꯂꯛꯂꯦ, ꯂꯥꯛꯄ ꯍꯜꯂꯛꯂꯦ. ꯂꯥꯛꯄ, ꯑꯩꯈꯣꯏ ꯈꯨꯡꯒꯪ ꯃꯌꯥꯝ ꯃꯍꯨꯠ ꯁꯤꯟꯗꯨꯅ ꯇꯔꯥꯝꯅ ꯑꯣꯛꯆꯔꯤ. ꯗꯥꯗꯥ, ꯑꯩꯈꯣꯏ ꯀꯣꯅꯨꯡꯗꯨ ꯎꯔꯛꯂꯦ. ꯂꯥꯛꯄ, ꯀꯣꯅꯨꯡ ꯍꯥꯏꯕꯗꯨ ꯌꯥꯝꯅ ꯆꯥꯎꯕ꯭ꯔꯥ? ꯀꯔꯝ ꯇꯧꯏ? ꯗꯥꯗꯥ, ꯈꯨꯡꯒꯪ 10ꯗꯒꯤ ꯍꯦꯟꯅ ꯆꯥꯎꯏ, ꯍꯦꯟꯅ ꯐꯖꯩ. ꯃꯇꯤꯛ ꯃꯒꯨꯟ ꯂꯩꯕ ꯄꯣꯠꯁꯛꯇꯅ ꯂꯩꯇꯦ. ꯑꯗꯨꯒ ꯅꯤꯡꯊꯧ ꯍꯥꯏꯗꯨꯗꯤ ꯀꯔꯝ ꯇꯧꯏ? ꯌꯥꯝꯅ ꯐꯩ, ꯃꯤꯅꯨꯡꯁꯤ ꯆꯥꯎꯏ, ꯃꯤꯌꯣꯛ ꯃꯤꯆꯥꯟ ꯐꯩ. ꯅꯤꯡꯊꯧꯅ ꯑꯩꯈꯣꯏꯕꯨ ꯌꯥꯝꯅ ꯐꯅ ꯂꯨꯅ ꯇꯧꯕꯤꯔꯛꯏꯗꯣ. ꯑꯗꯣ ꯐꯔꯦ ꯃꯌꯥꯝ, ꯋꯥꯔꯤꯁꯤ ꯀꯣꯟꯅ ꯅꯤꯡꯊꯤꯅ ꯂꯤꯔꯒꯦ. ꯂꯝꯁꯥꯡ ꯆꯠꯂꯨꯕꯒꯤ ꯋꯥꯕꯅꯁꯨ ꯂꯣꯏꯔꯦ. ꯍꯣꯔꯦꯟꯗꯣ ꯁꯣꯏꯗꯅ ꯂꯥꯛꯄꯤꯌꯨꯀꯣ ꯑꯩꯒꯤ ꯁꯪꯒꯥꯏꯗ. ꯐꯒꯅꯤ ꯐꯒꯅꯤ, ꯄꯣꯊꯥꯖꯔꯨꯔꯣ ꯄꯣꯊꯥꯖꯔꯨꯔꯣ. ꯌꯨꯝꯁꯤꯕꯨ ꯃꯤ ꯂꯩꯕ꯭ꯔꯣ? ꯌꯨꯝꯁꯤꯕꯨ ꯃꯤ ꯂꯩꯕ꯭ꯔꯣ? ꯂꯩ ꯂꯩ ꯂꯩ. ꯀꯅꯥ? ꯁꯣꯝ ꯂꯥꯛꯄ ꯑꯣꯏꯕꯤꯔꯕ꯭ꯔꯥ? ꯍꯣꯏ, ꯃꯥꯅꯦ, ꯇꯥꯛꯄꯤꯌꯨ. ꯏꯅꯤꯡꯊꯧꯅ ꯅꯪꯕꯨ ꯀꯣꯅꯨꯡꯗ ꯂꯥꯛꯇꯕ ꯌꯥꯗꯦ ꯍꯥꯏꯍꯧꯏꯅꯦ. ꯑꯣ, ꯑꯃꯨꯛꯀꯁꯨ? ꯑꯍꯣꯏ, ꯑꯃꯨꯛꯀꯁꯨ. ꯀꯔꯤꯒꯤ ꯑꯣꯏꯔꯕꯖꯥꯠꯅꯣ ꯅꯤꯡꯊꯧꯅ ꯂꯧꯎꯕ ꯅꯨꯄꯥ ꯑꯃꯕꯨ ꯍꯟꯖꯤꯟ ꯍꯟꯖꯤꯟ ꯀꯧꯔꯤꯕꯗꯤ? ꯅꯨꯄꯤ, ꯑꯩꯁꯨ ꯈꯪꯗ꯭ꯔꯦ. ꯀꯔꯤꯒꯤꯕꯨ ꯑꯣꯏꯔꯕꯅꯣ? ꯐꯔꯦ, ꯏꯅꯤꯡꯊꯧꯒꯤ ꯌꯥꯊꯪꯅꯤ. ꯆꯥꯛ ꯏꯁꯤꯡ ꯂꯣꯏꯁꯤꯟꯅꯕ ꯇꯧꯔꯨꯔꯣ. ꯂꯥꯛꯄ, ꯑꯩ ꯅꯪꯒꯤ ꯃꯔꯝꯗ ꯑꯐꯕ ꯄꯥꯎ ꯌꯥꯝꯅ ꯇꯥꯏ. 이닝ꯊꯧꯅ ꯑꯁꯨꯝꯅ ꯇꯥꯛꯄꯤꯕ ꯑꯣꯟꯊꯣꯛꯅ ꯄꯦꯟꯖꯈ꯭ꯔꯦ ꯅꯅꯥꯏꯗꯤ. ꯅꯍꯥꯛ ꯂꯧꯎ ꯁꯤꯡꯎꯒꯤ ꯃꯔꯝꯗ ꯃꯤꯌꯥꯝꯕꯨ ꯂꯨꯆꯤꯡꯗꯨꯅ ꯂꯧꯃꯤꯒꯤ ꯂꯨꯆꯤꯡꯕ ꯑꯃ ꯑꯣꯏꯕ ꯉꯝꯒꯗ꯭ꯔꯥ? ꯇꯥꯛꯄꯤꯔꯤꯕꯁꯤꯕꯨ ꯅꯅꯥꯏꯕꯨꯔꯥ ꯏꯅꯤꯡꯊꯧ? ꯍꯣꯏꯅꯦ, ꯅꯪꯕꯨꯅꯤꯅꯦ.
이닝ꯊꯧ, ꯅꯅꯥꯏꯗꯤ ꯏꯆꯝ ꯆꯝꯅ ꯂꯧꯎ ꯁꯤꯡꯎꯗꯨꯅ ꯂꯩꯖꯕ ꯈꯨꯡꯒꯪꯒꯤ ꯅꯨꯄꯥ ꯑꯃꯈꯛꯅꯤꯗꯣ. ꯍꯥꯏꯕꯤꯔꯤꯕ ꯑꯁꯤꯕꯨ ꯀꯔꯤꯒꯨꯝꯕ ꯃꯇꯝꯗꯁꯨ ꯂꯧꯁꯤꯡ ꯍꯥꯏꯕꯁꯤꯗꯤ ꯀꯣꯅꯨꯡ ꯑꯁꯤꯗꯒꯤꯁꯨ ꯍꯦꯟꯅ ꯂꯧꯕꯨꯛꯇꯅ ꯍꯦꯟꯅ ꯍꯧꯕꯅꯤꯗꯣ. 이닝ꯊꯧ, ꯅꯅꯥꯏ ꯑꯩꯒꯨꯝꯕ ꯑꯃꯅꯕꯨ ꯑꯁꯤꯒꯨꯝꯕ ꯊꯕꯛ ꯑꯁꯤꯕꯨ ꯄꯥꯡꯕ ꯉꯝꯒꯗ꯭ꯔꯥ ꯄꯥꯏ ꯃꯅꯨꯡꯗ ꯆꯤꯡꯅꯖꯩꯗꯣ. ꯂꯥꯛꯄ, ꯃꯁꯤ ꯄꯨꯝꯅꯃꯛ ꯑꯁꯦ ꯑꯩꯗꯤ ꯅꯪꯅ ꯉꯝꯒꯅꯤ ꯈꯜꯂꯤ. 이봉어, ꯑꯁꯤꯗꯤ ꯌꯥꯝꯅ ꯆꯥꯎꯕ 이카이 ꯈꯨꯝꯅꯕ ꯐꯝ ꯑꯃꯁꯨ ꯑꯣꯏꯔꯤꯕꯅꯤꯗꯣ. 이닝ꯊꯧ, ꯅꯅꯥꯏ ꯌꯥꯖꯔꯦ. ꯅꯍꯥꯛꯅ ꯌꯥꯔꯛꯄ ꯌꯥꯝꯅ ꯐꯔꯦ. ꯅꯍꯥꯛꯅꯁꯨ ꯃꯇꯤꯛ ꯆꯥꯔꯕꯅꯤ. ꯌꯥꯔꯦ ꯌꯥꯔꯦ. ꯃꯔꯨ ꯑꯣꯏꯕ ꯋꯥꯔꯣꯜ ꯄꯨꯝꯕ ꯅꯪꯉꯣꯟꯗ ꯑꯊꯨꯕꯗ ꯈꯪꯍꯜꯂꯛꯂꯒꯦ. ꯉꯁꯤꯒꯤꯗꯤ ꯅꯔꯥꯜ ꯌꯥꯏꯗ ꯍꯟꯖꯔꯣ. ꯐꯒꯅꯤ 이닝ꯊꯧ. ꯑꯗꯨꯗꯤ ꯅꯅꯥꯏ ꯑꯃꯨꯛ ꯂꯦꯡꯊꯣꯛꯆꯔꯨꯈꯤꯒꯦ. 이닝ꯊꯧꯕꯨ ꯑꯃꯨꯛꯀꯁꯨ ꯍꯟꯅ ꯈꯣꯌꯥꯈꯥꯗ ꯄꯨꯅꯦꯝꯖꯔꯤꯗꯣ. ꯌꯥꯏꯐꯔꯣ ꯌꯥꯏꯐꯔꯣ. ꯑꯣ, ꯄꯥꯎꯇꯥꯛ ꯄꯤꯕ ꯂꯥꯛꯄ. ꯃꯤꯒꯤ ꯃꯆꯥꯗꯤ ꯐꯝ ꯑꯃ ꯄꯥꯏꯔꯒ ꯍꯜꯂꯛꯂꯦꯗꯅ. ꯑꯩꯕꯨ ꯑꯗꯨꯝꯅ ꯀꯧꯕꯤꯅꯨꯗ. ꯍꯥꯟꯅꯒꯤ ꯍꯥꯟꯅ ꯑꯗꯨꯝ ꯆꯞ ꯃꯥꯟꯅꯅ ꯀꯧꯅꯁꯤ ꯀꯩꯗꯧꯒꯦ? ꯀꯔꯤꯒꯤ ꯀꯧꯔꯣꯏ? ꯍꯣ, ꯑꯩꯁꯦ ꯍꯥꯟꯅꯒꯤ ꯂꯥꯛꯄꯗꯨꯅꯦ. ꯂꯥꯛꯄ ꯑꯗꯨꯝ ꯑꯣꯏꯔꯗꯧꯅꯦ. 이닝ꯊꯧꯅ ꯅꯪꯕꯨ ꯌꯥꯝꯅ ꯊꯥꯖꯩ. ꯅꯪꯅ ꯑꯩꯈꯣꯏꯒꯤ ꯈꯨꯡꯒꯪꯒꯤ ꯃꯤꯡꯆꯠ ꯄꯨꯔꯛꯂꯤꯕꯅꯤ. ꯃꯤꯁꯤꯡꯁꯦ ꯍꯥꯟꯅ ꯉꯥꯡꯂꯝꯕ ꯋꯥꯉꯥꯡ ꯁꯉꯥꯡ ꯑꯃꯠꯇ ꯃꯥꯟꯅꯗ꯭ꯔꯦ. ꯌꯥꯝꯅ ꯈꯦꯠꯅꯔꯦ. ꯃꯈꯣꯏꯁꯤ ꯈꯨꯡꯒꯪ ꯑꯁꯤꯗ ꯌꯥꯝꯅ ꯇꯥꯡꯅ ꯊꯣꯛꯄꯅꯤꯅ ꯍꯔꯥꯎꯔꯤꯕꯅꯤꯅꯦ. ꯑꯗꯨꯕꯨ ꯑꯍꯦꯟꯕ ꯑꯍꯣꯡꯕꯗꯤ ꯂꯩꯍꯟꯒꯨꯝꯁꯤꯀꯣ. ꯃꯁꯤ ꯑꯩꯒꯤ ꯊꯥꯖꯕꯅꯤ. ꯑꯍꯣꯡꯕꯗꯤ ꯀꯔꯤꯁꯨ ꯂꯩꯍꯜꯂꯣꯏꯗ. 이철 토이비. 마땀나 숨부 기드나 타봄 얌실락. 아이는 락고 망원다 시나기바 밤도. 어다보 이철 토이비. 아이 강. 나 코이 마라우 레이 하이바. 아이 레포아까 시들 레이리바 프라자미야 마시다기 케나바 카라디에도 막 레이리. 케나바 누나니 아이기 와클라시고 술라이다 한지버수. 이닝ꯊꯧ, ꯈꯨꯡꯒꯪꯗꯒꯤ ꯆꯦꯐꯥꯎ ꯈꯔ ꯂꯥꯛꯂꯤꯗꯣ. ꯅꯅꯥꯏꯕꯨ ꯆꯪꯉꯣ ꯄꯥꯊꯣꯔꯛꯎ. 이닝ꯊꯧ, ꯄ꯭ꯔꯖꯥ ꯃꯌꯥꯝꯁꯤꯡꯅ ꯂꯥꯛꯄꯕꯨ ꯑꯣꯟꯊꯣꯛꯅ ꯊꯥꯒꯠꯅꯈ꯭ꯔꯦ. ꯀꯌꯥꯝ ꯌꯥꯝꯅ? ꯂꯥꯛꯄꯅ ꯑꯩꯈꯣꯏꯕꯨ ꯅꯤꯡꯊꯤꯅ ꯃꯨꯟꯅ ꯈꯪꯕꯒꯨꯝ ꯇꯧꯏ 이닝ꯊꯧ. ꯂꯥꯛꯄꯅ ꯃꯤꯆꯝꯁꯤꯡꯒꯤꯗꯃꯛ ꯋꯥ ꯉꯥꯡꯉꯤ 이닝ꯊꯧ. ꯂꯥꯛꯄꯅ ꯂꯩꯄꯥꯛ ꯑꯁꯤꯕꯨ ꯂꯝꯖꯤꯡꯒꯗꯕꯅꯤ ꯍꯥꯏꯅ ꯀꯔꯤ? ꯂꯩꯕꯥꯛ ꯑꯁꯤꯕꯨ ꯂꯝꯖꯤꯡꯕ? 이닝ꯊꯧ, ꯋꯥꯐꯝꯁꯤꯡ ꯑꯁꯦ ꯄ꯭ꯔꯖꯥ ꯃꯌꯥꯝꯁꯤꯡꯅ ꯉꯥꯡꯅꯕꯅꯤꯀꯣ 이닝ꯊꯧ. ꯍꯥꯏ, ꯉꯥꯡꯅꯔꯝꯕꯗꯒꯤ ꯊꯕꯛ ꯑꯣꯏꯅ ꯑꯣꯟꯊꯣꯔꯛꯀꯗꯧꯔꯤꯕꯅꯤꯅꯦ. ꯑꯗꯨꯕꯨ 이닝ꯊꯧ, ꯅꯅꯥꯏꯒꯤ ꯋꯥꯈꯜꯗ ꯂꯥꯛꯄꯅ ꯑꯔꯥꯟꯕ ꯀꯔꯤꯁꯨ ꯇꯧꯗꯦ. ꯃꯍꯥꯛꯀꯤ ꯑꯅꯤꯡꯕ ꯑꯄꯥꯝꯕꯗꯨꯅ ꯃꯔꯨ ꯑꯣꯏꯕ ꯅꯠꯇꯦ. ꯑꯗꯨꯗꯤ 이닝ꯊꯧ, ꯀꯔꯤꯕꯨꯅ ꯃꯔꯨ ꯑꯣꯏꯔꯤꯕ? ꯃꯄꯥꯡꯒꯜ, ꯃꯍꯥꯛꯀꯤ ꯇꯧꯕ ꯉꯝꯕ ꯑꯗꯨꯕꯨꯅꯤ. ꯕꯥꯕꯥ. ꯍꯥꯏ, ꯏꯆꯥ ꯏꯕꯨꯡꯉꯣ, ꯀꯔꯤ ꯇꯧꯔꯕꯒꯦꯅꯦ? ꯑꯗꯨꯛꯇ ꯍꯥꯔꯤꯕ ꯑꯗꯨꯕꯨ. ꯑꯩꯈꯣꯏꯒꯤ ꯇꯨꯔꯦꯜꯒꯤ ꯊꯣꯡꯖꯥꯎ ꯑꯗꯣ ꯅꯤꯡꯈꯥꯏꯔꯦꯅ ꯋꯥ ꯂꯥꯎꯅꯍꯧꯔꯦ. ꯍꯥꯏ, ꯑꯁꯣꯛꯄꯟ ꯀꯅꯥ ꯌꯥꯎꯏ? ꯇꯥ ꯂꯥꯛꯄ꯭ꯔꯣ? ꯑꯗꯨꯗꯤ ꯑꯃꯠꯇ ꯌꯥꯍꯧꯗ꯭ꯔꯕ ꯃꯥꯜꯂꯦ ꯕꯥꯕꯥ. ꯑꯣ, ꯐꯔꯦ ꯑꯗꯨꯗꯤ. 이봉어 ꯄꯥꯎꯇꯥꯛꯄ ꯂꯥꯛꯄ. ꯀꯔꯤꯅꯣ ꯇꯥꯛꯄꯤꯌꯨ ꯇꯥꯗ. ꯁꯅꯥ ꯀꯣꯅꯨꯡꯅ ꯊꯣꯡ ꯑꯁꯤꯕꯨ ꯁꯥꯕꯗ ꯃꯇꯦꯡ ꯄꯥꯡꯕ ꯉꯝꯒꯗ꯭ꯔꯥ? ꯇꯥꯗ, ꯑꯩ ꯃꯗꯨ ꯑꯃꯨꯛꯇ ꯇꯥꯟꯅꯖꯔꯛꯀꯦ. ꯇꯥꯗ ꯍꯣꯏꯅ ꯊꯣꯡꯗꯨ ꯁꯥꯗ꯭ꯔꯤ ꯐꯥꯎꯕꯗꯤ ꯈꯨꯟꯖꯥ ꯃꯤꯌꯥꯝꯁꯤꯡ ꯄꯨꯛꯅꯤꯡ ꯅꯦꯝꯊꯅ ꯂꯩꯅꯕꯒꯤꯗꯃꯛ ꯅꯅꯥꯎꯒꯤ ꯃꯇꯦꯡ ꯈꯔ ꯈꯖꯤꯛ ꯄꯥꯡꯕꯤꯗꯕ ꯌꯥꯗ꯭ꯔꯦ.
이나오기 마땡부 까리 떠우다니. 아쉽구이나 이코이기다막 이나오가 레피드는 락락아봐. 파레 따다. 와파마시 아이 고능다 투나 북한나봐 아묵다 공차한자로 기게. 파레 이붕어. 낭나 카라 야나나봐 투보 마담다. 심진나봐 아묵다 호나비로코. 어이 따다. 아이 슈아이기 앙암마 탁다 호나자게. 아두디 따다. 나나오 아묵다 고능 파우부당 공차한자로 기게. 파레 이붕어 짝비루로.